ꯍꯜꯂꯣ ꯒꯥꯏꯁ, ꯑꯍꯥꯟꯕꯃꯛꯇ ꯉꯁꯤ ꯀꯪꯂꯩꯄꯥꯛꯅ ꯚꯤꯌꯨꯋꯔ ꯃꯌꯥꯝꯕꯨ ꯇꯔꯥꯝꯅ ꯑꯣꯛꯆꯔꯤ꯫ ꯑꯗꯨꯒ ꯑꯩꯒꯤ ꯁꯝꯁꯦ, ꯍꯥꯏꯗꯤ ꯀꯃꯦꯟꯗ ꯌꯥꯎꯋꯦꯕ, "ꯁꯝꯁꯦ ꯍꯥꯟꯅ ꯀꯛꯊꯠꯂꯣ" ꯍꯥꯏꯅꯀꯣ, ꯅꯨꯡꯁꯤꯗꯅ ꯈꯤꯇꯪ ꯀꯩꯅꯣ ꯇꯧꯔꯒ ꯍꯥꯏꯕꯤꯔꯛꯄ ꯍꯥꯏꯇꯥꯔꯦꯀꯣ꯫ ꯑꯗꯣ ꯁꯝꯁꯦ, ꯑꯩ ꯁꯝꯁꯦ ILP support ꯇꯧꯕꯒꯤꯅꯦꯕ ꯁꯤ ꯁꯝꯁꯦ꯫ ꯑꯗꯣ ꯀꯣꯏꯁꯨ ꯁꯨꯛꯀꯛ ꯀꯛꯑꯝꯗꯕꯅꯤꯅ ꯀꯣꯏꯁꯦ ꯉꯔꯥꯡ ꯀꯛꯈ꯭ꯔꯦ, ꯍꯥꯏꯗꯤ ꯕꯤꯍꯥꯔꯤ ꯃꯥꯜꯂꯛꯇ꯭ꯔꯣꯕ ꯁꯝꯃꯣ ꯀꯣꯏꯌꯣ꯫ ꯑꯗꯣ ꯇꯨꯄꯤ ꯍꯥꯟꯅ ꯑꯝꯇ ꯎꯞꯁꯟꯒꯦ, ꯑꯗꯨꯒ ꯉꯥꯡꯊꯔꯛꯑꯒꯦ꯫ ꯒꯥꯏꯁ, ꯁꯤꯁꯦ ꯑꯩꯒꯤ ꯈꯗꯥꯡꯒꯤ, ꯃꯈꯥ ꯇꯥꯕ ꯈꯗꯥꯡꯒꯤ ꯇꯨꯄꯤꯅꯦ꯫ ꯈꯗꯥꯡꯒꯤ ꯇꯨꯄꯤ ꯀꯌꯥ ꯁꯨꯕꯅꯣ ꯈꯪꯗ꯭ꯔꯦ, ꯍꯣꯔꯦꯟ ꯊꯝꯅꯦꯜꯒꯨꯝꯕ ꯃꯃꯤꯡꯗꯒꯨꯝꯗꯤ ꯊꯥꯔꯛꯑꯅꯤꯀꯣ, ꯍꯥꯏꯗꯤ ꯀꯥꯎꯋꯦ ꯀꯌꯥ ꯁꯨꯈ꯭ꯔꯕꯅꯣ꯫ ꯑꯗꯣ ꯑꯩ ꯃꯃꯥꯡꯒꯤ ꯈꯗꯥꯡꯒꯤꯗ, ꯑꯗꯨꯗ 5K ꯌꯧꯗ ꯇꯥꯔꯗꯤ ꯃꯈꯥꯏ ꯈꯗꯥꯡ ꯁꯦꯝꯃꯛꯑꯔꯣꯏꯒꯦ ꯍꯥꯏꯕꯅꯦꯕ ꯂꯥꯏꯠꯇꯣ, ꯑꯗꯨꯗꯣ ꯌꯥꯗ꯭ꯔꯦ, 1Kꯗ ꯍꯥꯏ ꯂꯩꯔꯦ꯫ ꯑꯗꯨ ꯑꯣꯏꯇꯥꯔꯁꯨ ꯉꯥꯡꯉꯛꯑꯒꯦ, ꯉꯥꯡꯅꯤꯡꯕꯅꯤꯅ꯫ ꯑꯗꯣ ꯑꯩꯒꯤ ꯚꯤꯌꯨꯋꯔ ꯃꯌꯥꯝꯅꯁꯨ ꯑꯩ ꯈꯗꯥꯡ ꯇꯣꯄꯤꯛꯁꯤꯗ ꯇꯣꯄꯤꯛ ꯃꯌꯥꯝ ꯑꯃ ꯔꯤꯀ꯭ꯋꯦꯁ ꯇꯧꯔꯦ꯫ ꯑꯗꯣ ꯍꯣꯏ, ꯑꯩꯅ ꯈꯪꯖꯕ, ꯑꯩꯅ ꯍꯩꯒꯗꯕ ꯇꯣꯄꯤꯛ, ꯑꯩꯉꯣꯟꯗ ꯐꯥꯎꯈꯤꯕ ꯇꯣꯄꯤꯛ, ꯆꯥꯟꯅꯕ ꯇꯣꯄꯤꯛ ꯂꯩꯔꯒꯗꯤ ꯑꯗꯨ ꯇꯣꯄꯤꯛꯇꯨꯁꯨ ꯑꯗꯨꯝ ꯃꯔꯛ ꯃꯔꯛꯇ ꯁꯦꯝꯖꯔꯛꯀꯦ꯫ ꯑꯗꯨꯒ ꯑꯩ ꯉꯁꯤꯒꯤ ꯇꯣꯄꯤꯛꯀꯤ ꯊꯝꯅꯦꯜꯗꯅ ꯍꯦꯟꯅ ꯈꯪꯉꯝꯃꯅꯤ꯫ ꯄꯣꯏꯟꯗ ꯂꯥꯛꯑꯒꯦ, ꯍꯥꯏꯗꯤ ꯋꯥꯔꯤꯁꯦ ꯑꯩꯈꯣꯏ ꯊꯣꯛꯇꯕ꯫ ꯍꯥꯏꯗꯤ ꯍꯧꯖꯤꯛꯀꯥꯟ ꯐꯦꯁꯕꯨꯛ, ꯁꯣꯁꯤꯌꯦꯜ ꯃꯤꯗꯤꯌꯥ ꯍꯥꯏꯇꯥꯔꯦ, ꯁꯣꯁꯤꯌꯦꯜ ꯃꯤꯗꯤꯌꯥꯁꯤꯗ ꯍꯧꯖꯤꯛꯀꯥꯟ ꯀꯟꯅ ꯚꯥꯏꯔꯦꯜ ꯑꯣꯏꯔꯤꯕ ꯚꯤꯗꯤꯑꯣꯁꯤꯅꯦ꯫ ꯁꯤꯒꯤ ꯃꯇꯥꯡꯁꯤꯗ, ꯍꯥꯏꯗꯤ ꯑꯗꯨꯅ ꯆꯨꯝꯃꯤ, ꯑꯗꯨꯅ ꯂꯥꯜꯂꯤ ꯍꯥꯏꯕꯒꯤ ꯃꯇꯥꯡꯗ ꯅꯠꯇꯕ, ꯑꯗꯨꯒꯤꯗꯤ ꯑꯩꯅ ꯍꯥꯏꯕ ꯉꯝꯃꯣꯏꯕ, ꯑꯩꯅ ꯈꯪꯗꯦ꯫ ꯑꯗꯣ ꯁꯤ ꯃꯇꯥꯡꯁꯤꯅ ꯑꯩꯅ ꯈꯤꯇꯪ ꯁꯤꯗꯒꯤꯗꯤ ꯈꯤꯇꯪ ꯂꯩꯊꯣꯛꯄ, ꯑꯗꯨꯒ ꯁꯤꯒꯗꯤ ꯍꯥꯏꯐꯦꯠ ꯃꯥꯟꯅꯕ ꯃꯇꯥꯡꯗ ꯈꯤꯇꯪ ꯑꯩꯒꯤ ꯋꯥꯈꯜꯂꯣꯟ, ꯑꯩꯒꯤ ꯑꯣꯄꯤꯅꯤꯌꯟ ꯈꯤꯇꯪ ꯐꯣꯡꯗꯣꯛꯅꯤꯡꯕ ꯍꯥꯏꯇꯥꯔꯦ꯫ ꯁꯝꯅ ꯍꯥꯏꯔꯕꯗꯀꯣ, ꯁꯦ ꯑꯦꯛꯖꯥꯝꯄꯜ ꯏꯁꯝ ꯁꯝꯅ ꯄꯤꯔꯦ꯫ ꯁꯤ ꯑꯦꯛꯖꯥꯝꯄꯜꯁꯦꯀꯣ, ꯁꯤ ꯈꯨꯕꯥꯛ ꯎꯔꯤꯁꯦ ꯈꯪꯕ꯭ꯔꯥ? ꯑꯩꯅ ꯎꯕ ꯃꯇꯝꯗꯗꯤꯀꯣ, ꯁꯤꯁꯦ ꯈꯨꯕꯥꯛꯁꯦ ꯀꯩꯅꯣ ꯇꯧꯋꯦꯕ, ꯌꯥꯝꯅ ꯁꯨꯞ ꯁꯨꯞ ꯂꯥꯎꯔꯒ ꯃꯁꯨꯛ ꯃꯁꯨꯛꯀ ꯂꯩꯔꯒ ꯃꯨꯁꯤꯠꯀ ꯃꯨꯏꯌꯦꯕ꯫ ꯑꯗꯨꯒ ꯅꯣꯏꯅ ꯎꯕ ꯃꯇꯝꯗꯗꯤ ꯉꯧꯔꯣꯛꯀ ꯉꯧꯔꯒ ꯁꯤꯠꯀ ꯅꯥꯜꯂꯒ ꯁ꯭ꯋꯥꯏ ꯀꯥꯗ ꯃꯍꯤ ꯃꯍꯤ ꯈꯤꯇꯪ ꯈꯤꯇꯪꯒ ꯆꯦꯜꯂ ꯎꯗ꯭ꯔꯥ? ꯁꯨꯃꯥꯏꯅ ꯎꯏꯗꯅ꯫ ꯁꯤꯅꯦꯕ ꯊꯧꯗꯣꯛꯁꯦ꯫ ꯁꯝꯅ ꯍꯥꯏꯔꯕꯗ ꯈꯪꯕ꯭ꯔꯥ? ꯍꯥꯏꯗꯤ ꯁꯒꯨꯝꯕ ꯇꯣꯄꯤꯛꯀꯤ ꯃꯇꯥꯡꯗ ꯅꯩꯅꯒꯦ, ꯁꯒꯨꯝꯕ ꯇꯣꯄꯤꯛꯀꯤ ꯃꯇꯥꯡꯗ ꯋꯥ ꯉꯥꯡꯒꯦ ꯈꯣꯠꯀꯦ ꯍꯥꯏ ꯇꯥꯔꯗꯤ ꯈꯪꯕ꯭ꯔꯥ? ꯑꯅꯤꯃꯛ ꯌꯦꯡꯕ ꯃꯊꯧ ꯇꯥꯏꯕ꯫ ꯍꯥꯏꯗꯤ ꯈꯨꯕꯥꯛ ꯑꯣꯏꯁꯨ ꯌꯦꯠꯁꯨ ꯀꯃꯥꯏꯅ ꯇꯧꯒꯦꯅ ꯌꯦꯡꯕ ꯃꯊꯧ ꯇꯥꯏꯕ꯫ ꯍꯥꯏꯗꯤ ꯃꯥꯏꯀꯩ ꯑꯃꯇꯪ ꯎꯔꯒ, ꯃꯥꯏꯀꯩ ꯑꯃꯇꯪ ꯌꯦꯡꯉꯒ, ꯃꯥꯏꯀꯩ ꯑꯃꯇꯪꯒ ꯅꯛꯅꯔꯒ, ꯃꯥꯏꯀꯩ ꯑꯃꯇꯪꯒꯤ ꯋꯥ ꯉꯥꯡꯕꯗꯣ, ꯑꯗꯨꯗꯤ ꯑꯩ ꯃꯣꯠꯇꯗꯤ ꯉꯥꯡꯍꯟꯅꯤꯡꯗꯦ꯫ ꯑꯗꯨꯗꯤ ꯌꯥꯝ ꯊꯤꯅ ꯂꯥꯟꯅꯤ, ꯑꯗꯨꯅ ꯆꯨꯝꯅꯤ ꯍꯥꯏꯕꯗꯤ ꯌꯥꯔꯣꯏ꯫ ꯍꯥꯏꯗꯤ ꯍꯧꯖꯤꯛꯀꯥꯟ ꯌꯨꯇ꯭ꯌꯨꯕ, ꯐꯦꯁꯕꯨꯛ, ꯁꯣꯁꯤꯌꯦꯜ ꯃꯤꯗꯤꯌꯥ ꯍꯥꯏꯇꯥꯔꯦ, ꯁꯣꯁꯤꯌꯦꯜ ꯃꯤꯗꯤꯌꯥꯁꯤꯗ ꯈꯪꯕ꯭ꯔꯥ, ꯏꯁꯨ ꯑꯃ ꯊꯣꯛꯂꯛꯄ ꯌꯥꯔꯣꯏꯕ ꯑꯩꯈꯣꯏ ꯃꯅꯤꯄꯨꯔꯁꯤꯗ꯫ ꯑꯗꯨꯒꯤ ꯃꯇꯥꯡꯗ ꯑꯃꯁꯨ ꯉꯥꯡꯉꯛꯀꯅꯤ, ꯑꯃꯁꯨ ꯉꯥꯡꯉꯛꯀꯅꯤ, ꯃꯊꯛꯇꯩꯁꯨ ꯉꯥꯡꯉꯛꯀꯅꯤ, ꯃꯈꯥꯗ ꯉꯥꯡꯉꯛꯀꯅꯤ, ꯄꯪꯉꯥꯡ ꯉꯥꯡꯉꯛꯀꯅꯤ꯫ ꯑꯗꯣ ꯃꯣꯏ ꯃꯣꯏ ꯊꯣꯛꯄ ꯑꯣꯄꯤꯅꯤꯌꯟꯗꯣ ꯄꯪꯐꯣꯡꯗ ꯐꯣꯡꯗꯣꯛꯀꯅꯤ, ꯄꯪꯐꯣꯡꯗ ꯐꯣꯡꯗꯣꯛꯀꯅꯤ꯫ ꯑꯗ ꯏꯁꯥꯒꯤ ꯑꯣꯄꯤꯅꯤꯌꯟ ꯑꯄꯥꯝꯕ ꯐꯣꯡꯗꯣꯛꯅꯕ ꯍꯥꯏꯁꯦ ꯈꯪꯕ꯭ꯔꯥ, ꯍꯥꯏꯗꯤ ꯃꯤ ꯑꯃ ꯑꯃꯒ ꯋꯥꯈꯜꯂꯣꯟ ꯁꯨꯡꯃꯥꯟ ꯃꯥꯟꯅꯔꯣꯏꯕ꯫ ꯑꯩꯒꯤ ꯃꯃꯥꯡꯒꯤ ꯊꯥꯏꯅꯉꯥꯏ ꯚꯤꯗꯤꯑꯣꯗꯁꯨ ꯍꯥꯏꯔꯤꯅꯦ, ꯏꯁꯤꯡ ꯕꯣꯇꯜ ꯇꯪꯈꯥꯏ ꯌꯥꯎꯕꯗꯣ, ꯈꯔ ꯑꯃꯅ ꯇꯪꯈꯥꯏ ꯑꯃ ꯏꯁꯤꯡ ꯌꯥꯎꯋꯦ ꯍꯥꯏꯅꯤ, ꯈꯔ ꯑꯃꯅ ꯇꯪꯈꯥꯏ ꯑꯃ ꯏꯁꯤꯡ ꯍꯥꯡꯉꯦ ꯍꯥꯏꯅꯤ꯫ ꯑꯗꯨꯅ ꯃꯥꯏ ꯃꯥꯏ ꯃꯥꯏꯀꯩꯗ ꯑꯣꯄꯤꯅꯤꯌꯟꯗꯣ ꯑꯗꯨꯝ ꯐꯣꯡꯗꯣꯔꯛꯀꯅꯤ꯫ ꯑꯗꯨꯒ ꯃꯥꯏ ꯃꯥꯏꯅ ꯎꯔꯨꯕ ꯑꯦꯡꯒꯜꯗꯣ, ꯃꯥꯅ ꯎꯔꯨꯕ ꯑꯦꯡꯒꯜꯗꯣ ꯁꯥꯏꯠꯇꯨꯗꯪ ꯆꯨꯝꯃꯦꯅ ꯈꯜꯂꯒ, ꯍꯥꯏꯗꯤ ꯎꯔꯕꯅꯤꯅ ꯆꯨꯝꯃꯦ ꯈꯟ ꯇꯥꯕꯅꯦ꯫ ꯑꯩ ꯑꯣꯏꯇꯥꯔꯁꯨ ꯑꯩꯅ ꯎꯕ ꯁꯥꯏꯠ, ꯁꯝꯅ ꯍꯥꯏꯔꯕꯗ ꯑꯩꯅ ꯑꯣꯏꯇꯥꯔꯁꯨ ꯑꯩꯒꯤ ꯁꯣꯝꯒꯤ ꯈꯨꯕꯥꯛꯁꯦ ꯎꯔꯤꯕꯅꯤ, ꯈꯨꯅꯝꯁꯦ ꯎꯔꯤꯕꯅꯤꯅ ꯁꯤꯒꯤ ꯈꯨꯅꯝꯁꯤꯒꯤ ꯋꯥꯔꯤꯁꯦ ꯉꯥꯛꯇ ꯂꯤꯔꯛꯇꯣꯏꯅꯦ ꯅꯣꯏꯗ꯫ ꯑꯗꯨ ꯇꯥꯔꯁꯨ ꯊꯤꯖꯤꯜꯂꯨꯔꯒꯗꯤ ꯑꯩꯒꯤꯗꯨꯁꯨ ꯑꯗꯨꯝ ꯆꯨꯝꯃꯝꯗꯣꯏꯅꯦ꯫ ꯑꯗꯣ ꯊꯤꯖꯤꯜꯂꯨꯔꯒꯗꯤ ꯅꯣꯏ ꯑꯗꯣꯝꯒꯤꯁꯨ ꯆꯨꯝꯃꯝꯗꯣꯏꯅꯦ꯫ ꯅꯣꯏꯅ ꯑꯗꯨꯝ ꯍꯥꯏꯗꯣꯏꯅꯦ, "ꯑꯁ, ꯂꯥꯜꯂꯦ, ꯅꯪꯅ ꯍꯥꯏꯗꯨꯗꯤ ꯁꯨꯃꯥꯏꯅ ꯁꯤꯠ ꯅꯥꯟꯒꯗꯕꯅꯦ ꯈꯣꯠꯀꯗꯕꯅꯦ, ꯁꯤꯗ ꯃꯍꯤ ꯑꯃꯅꯤꯇꯪ ꯆꯦꯟꯕꯩ ꯋꯥꯅꯦ, ꯉꯧꯔꯣꯛ ꯉꯧꯋꯦ" ꯀꯥꯏꯅ ꯍꯥꯏꯗꯣꯏꯅꯦ꯫ ꯅꯣꯏꯒꯤ ꯑꯣꯏꯕ ꯁꯥꯏꯠꯁꯨ ꯆꯨꯝꯗꯣꯏꯅꯦ꯫ ꯑꯗꯨꯅ ꯀꯩꯒꯨꯝꯕ ꯁꯤꯒꯨꯝꯕ ꯇꯣꯄꯤꯛꯇ ꯊꯥꯡꯉꯩ ꯁꯦꯡꯅ ꯁꯦꯝꯒꯦꯅ ꯈꯟꯕ ꯑꯣꯏꯇꯥꯔꯗꯤ, ꯃꯥꯏꯀꯩ ꯑꯅꯤꯃꯛ ꯆꯠꯄꯤꯔꯕ, ꯑꯗꯣ ꯃꯈꯣꯏꯗ ꯋꯥꯍꯪ ꯄꯥꯎꯍꯪ ꯇꯧꯕꯤꯔꯕ, ꯀꯃꯥꯏꯅ ꯊꯣꯛꯏꯅꯣ ꯊꯧꯗꯣꯛꯁꯦ, ꯑꯣꯏꯒꯤꯁꯨ ꯆꯠꯂꯕ, ꯌꯦꯠꯀꯤꯁꯨ ꯆꯠꯂꯕ, ꯄꯨꯟꯅ ꯇꯥꯃꯤꯟꯅꯔꯀꯥꯟꯗ, ꯑꯗꯣ ꯏꯁꯥꯒꯤ ꯑꯣꯏꯕ ꯑꯣꯄꯤꯅꯤꯌꯟ, ꯍꯥꯏꯗꯤ ꯁꯨꯝ ꯏꯁꯥꯒꯤ ꯑꯣꯏꯕ ꯑꯣꯄꯤꯅꯤꯌꯟ ꯑꯗꯨ ꯃꯇꯥꯡꯗ ꯁꯤꯈꯩꯗꯤ ꯐꯩ, ꯁꯤꯈꯩꯗꯤ ꯂꯥꯜꯂꯦ ꯍꯥꯏꯕ ꯑꯗꯨꯃꯥꯏꯅ ꯐꯣꯡꯗꯣꯛꯄꯗꯤ ꯌꯥꯏꯀꯣ꯫ ꯑꯗꯨꯒꯤ ꯑꯣꯏꯇꯥꯔꯗꯤ ꯀꯩꯝ ꯀꯥꯏꯗꯦ꯫ ꯑꯗꯨ ꯑꯣꯏꯇꯥꯔꯗꯤ ꯑꯩꯈꯣꯏꯒꯤ ꯂꯩꯕꯥꯛꯁꯦ ꯆꯥꯎꯈꯠꯄꯒꯤ ꯑꯆꯧꯕ, ꯑꯆꯨꯝꯕ ꯃꯥꯏꯀꯩꯗ ꯄꯨꯅꯕꯒꯤ ꯑꯆꯧꯕ ꯄ꯭ꯂꯥꯟ ꯑꯃꯅꯦ꯫ ꯍꯥꯏꯗꯤ ꯁꯝꯅ ꯍꯥꯏꯔꯕꯗ ꯑꯩꯈꯣꯏ CSO ꯃꯌꯥꯝ ꯑꯃ ꯂꯩꯔꯤ, ꯑꯗꯨꯗꯒꯤ ꯑꯩꯈꯣꯏꯒꯤ ꯑꯥꯏꯟ ꯂꯩꯔꯤ, ꯂꯣ ꯂꯩꯔꯤ, ꯑꯗꯨꯒ ꯁꯨꯃꯥꯏꯅ ꯇꯧꯕꯤꯔꯤꯁꯦ, ꯍꯥꯏꯗꯤ ꯑꯩꯈꯣꯏ CSO, ꯍꯥꯏꯗꯤ ꯋꯨꯃꯦꯟꯁ ꯀ꯭ꯔꯥꯏꯝꯅꯒ ꯇꯧꯔꯤꯁꯦ, ꯍꯥꯏꯗꯤ ꯃꯈꯣꯏꯅ ꯊꯣꯛꯏꯕ ꯀ꯭ꯔꯥꯏꯝ ꯀꯩꯀꯩꯗꯣ ꯐꯦꯁꯕꯨꯛꯇ ꯑꯗꯨꯝ ꯑꯞꯂꯣꯗ ꯇꯧꯔꯛꯏꯗꯅ, ꯋꯥꯔꯤ ꯀꯩꯗꯣ, ꯅꯨꯄꯤ ꯃꯌꯨꯝꯅ ꯁꯨꯃꯥꯏꯅ ꯇꯧꯏ, ꯅꯨꯄꯥ ꯃꯌꯨꯝꯅ ꯁꯨꯃꯥꯏꯅ ꯇꯧꯏ, ꯁꯨꯃꯥꯏꯅ ꯇꯧꯕ ꯈꯣꯠꯄ ꯍꯥꯏꯅ ꯑꯗꯨꯃꯥꯏꯅ ꯑꯞꯂꯣꯗ ꯇꯧꯕꯗꯣ, ꯑꯗꯨꯃꯥꯏꯅ ꯇꯧꯕ ꯑꯣꯏꯇꯥꯔꯗꯤꯀꯣ ꯌꯥꯏꯑꯕ꯫ ꯑꯗꯣ ꯒꯥꯏꯁ, ꯂꯩꯕꯥꯛꯀꯤ ꯑꯣꯏꯕ ꯏꯁꯨ ꯑꯣꯏꯇꯥꯔꯗꯤꯀꯣ, ꯈꯤꯇꯪ ꯑꯩꯈꯣꯏ ꯑꯩꯈꯣꯏꯒꯤ ꯑꯣꯄꯤꯅꯤꯌꯟ ꯐꯣꯡꯗꯣꯛꯑꯒ, ꯑꯩꯈꯣꯏ ꯑꯩꯈꯣꯏꯒꯤ ꯋꯥꯈꯜꯂꯣꯟꯗꯣ ꯑꯗꯨꯝ ꯍꯥꯏꯔꯒ ꯁꯤꯌꯔ ꯇꯧꯔꯒ ꯐꯒꯗꯧꯕꯗꯣ ꯈꯟꯒꯠꯄ ꯌꯥꯕ, ꯍꯥꯏꯗꯤ ꯂꯩꯕꯥꯛꯀꯤ ꯏꯁꯨꯃꯛꯇꯤ ꯅꯠꯇ꯭ꯔꯦ꯫ ꯑꯗꯨꯅ ꯁꯤꯗ ꯑꯣꯏꯕ ꯑꯩꯒꯤ ꯑꯣꯏꯕ ꯄꯥꯔꯁꯣꯅꯦꯜ, ꯑꯩꯒꯤ ꯑꯄꯥꯝꯕ ꯄꯥꯔꯁꯣꯅꯦꯜ ꯗꯥꯏꯔꯦꯛ ꯍꯥꯏꯕꯗꯨ, ꯑꯗꯨ ꯃꯣꯠꯇꯣ ꯑꯩꯒꯤ ꯋꯥꯈꯜꯂꯣꯟꯗꯗꯤ ꯆꯨꯝꯃꯣꯏꯗ꯭ꯔꯥ ꯍꯥꯏꯅ ꯈꯜꯂꯦ꯫ ꯍꯥꯏꯗꯤ ꯂꯥꯟꯒꯅꯤ ꯗꯥꯏꯔꯦꯛ ꯍꯥꯏꯕꯗꯤ ꯅꯠꯇꯦꯀꯣ, ꯁꯤ ꯑꯩꯒꯤ ꯑꯣꯏꯕ ꯋꯥꯈꯜꯂꯣꯟꯅꯤ꯫ ꯑꯩꯈꯣꯏꯒꯤ ꯍꯧꯖꯤꯛ ꯂꯩꯔꯤꯕ ꯁꯣꯁꯤꯌꯦꯜ ꯃꯤꯗꯤꯌꯥ ꯄ꯭ꯂꯦꯠꯐꯣꯝꯁꯦ, ꯁꯣꯁꯤꯌꯦꯜ ꯃꯤꯗꯤꯌꯥꯁꯦ ꯄꯥꯏꯗꯕ ꯃꯤ ꯑꯝꯇ ꯂꯩꯇ꯭ꯔꯦ ꯍꯥꯏꯕ ꯌꯥꯔꯦ꯫ ꯍꯥꯏꯗꯤ 90% ꯄꯥꯏꯔꯦ꯫ ꯑꯍꯥꯟꯕꯗꯗꯤ ꯅꯍꯥ ꯏꯟꯈꯠꯂꯛꯄ ꯉꯥꯛꯇꯅ ꯄꯥꯏꯅꯔꯝꯃꯦ ꯐꯦꯁꯕꯨꯛꯁꯦ, ꯍꯧꯖꯤꯛꯇꯤ ꯍꯅꯨ ꯍꯟꯊꯤꯅ ꯑꯃꯨꯛ ꯄꯥꯏꯅꯔꯦꯕ, ꯄꯥꯏꯅꯔꯝꯅꯤ꯫ ꯑꯗꯨ ꯁꯤꯗ ꯚꯥꯏꯔꯦꯜ, ꯄꯣꯠꯁꯛ ꯑꯃ ꯚꯥꯏꯔꯦꯜ ꯑꯣꯏꯈꯤꯕ ꯍꯥꯏꯁꯦ ꯌꯥꯝ ꯊꯤꯅ ꯆꯥꯎꯕ ꯄ꯭ꯂꯦꯠꯐꯣꯝ ꯑꯃ ꯑꯣꯏꯕ꯫ ꯁꯝꯅ ꯍꯥꯏꯔꯕꯗ ꯈꯕꯔꯗ ꯚꯥꯏꯔꯦꯜ ꯑꯣꯏꯕꯗꯒꯤ ꯁꯣꯁꯤꯌꯦꯜ ꯃꯤꯗꯤꯌꯥꯗ ꯚꯥꯏꯔꯦꯜ ꯑꯣꯏꯕꯅ ꯊꯨꯕꯁꯨ ꯍꯦꯜꯂꯦ, ꯃꯤꯅ ꯁꯛ ꯈꯪꯅꯕꯁꯨ ꯍꯦꯜꯂꯦꯕ꯫ ꯑꯗꯣ ꯑꯩꯈꯣꯏ ꯃꯅꯤꯄꯨꯔꯒꯤ ꯑꯣꯏꯅꯗꯤ ꯈꯪꯕ꯭ꯔꯥ, ꯑꯐꯕ ꯊꯕꯛ ꯇꯧꯕꯁꯦ ꯈꯪꯕ꯭ꯔꯥ, ꯚꯥꯏꯔꯦꯜ ꯄꯥꯛ ꯑꯣꯏꯗꯦꯕ꯫ ꯑꯃ ꯑꯅꯤ ꯈꯛꯇꯪ ꯈꯪꯉꯒ ꯑꯗꯨꯝ ꯇꯣꯛꯅꯈꯤꯕ꯫ ꯑꯗꯣ ꯐꯠꯇꯕ ꯊꯕꯛ, ꯑꯔꯥꯟꯕ, ꯐꯠꯇꯕ ꯊꯕꯛ ꯇꯧꯕ ꯅꯠꯇ꯭ꯔꯒꯅ ꯑꯁꯣꯏꯕ ꯊꯕꯛ ꯇꯧꯕ, ꯁꯣꯏꯔꯒ ꯐꯠꯇꯅ ꯚꯥꯏꯔꯦꯜ ꯄꯨꯊꯣꯛꯇꯣꯏꯅꯤꯀꯣ꯫ ꯑꯁꯣꯏꯈꯤꯕ ꯊꯕꯛꯀꯨꯝꯕ ꯅꯠꯇ꯭ꯔꯒ ꯐꯠꯇꯅ ꯊꯕꯛꯀꯨꯝꯕ ꯇꯧꯕꯁꯦ, ꯁꯤꯗꯗꯤ ꯚꯥꯏꯔꯦꯜ ꯑꯣꯏꯕꯁꯦ ꯑꯁ ꯈꯪꯍꯧꯗꯦ, ꯋꯥꯡ ꯂꯥꯎ ꯌꯧꯋꯦ, ꯀꯥꯞꯄꯦ, ꯁꯨꯄꯔ ꯁ꯭ꯇꯥꯔ ꯑꯣꯏꯌꯦ ꯃꯤꯀꯨꯞ ꯑꯃꯗ ꯃꯍꯥꯛꯇꯣ꯫ ꯑꯗꯨꯃꯥꯏꯅ ꯚꯥꯏꯔꯦꯜ ꯑꯣꯏꯌꯦ꯫ ꯑꯗꯣ ꯁꯤꯒꯤ ꯃꯑꯣꯡꯁꯦ ꯑꯩꯁꯨ ꯊꯣꯏꯗꯣꯛꯅ ꯀꯩꯁꯨ ꯍꯥꯏꯅꯤꯡꯉꯥꯏꯗꯤ ꯂꯩꯇꯦ꯫ ꯑꯩꯁꯨ ꯍꯥꯏꯗꯤ ꯁꯨꯃꯥꯏꯅ ꯑꯩꯁꯨ ꯁꯣꯁꯤꯌꯦꯜ ꯃꯤꯗꯤꯌꯥꯗ ꯄ꯭ꯂꯦꯠꯐꯣꯝ ꯃꯆꯥ ꯑꯃ ꯀꯟꯕꯅꯤꯅ, ꯈꯪꯕ꯭ꯔꯥ? ꯀꯩꯒꯨꯝꯕ ꯀꯥꯟꯗ ꯑꯩꯁꯨ ꯄꯥꯈꯠꯄꯁꯨ ꯌꯥꯎꯋꯦ, ꯑꯀꯤꯕꯁꯨ ꯌꯥꯎꯋꯦ꯫ ꯍꯥꯏꯗꯤ ꯁꯣꯏꯗꯅ ꯂꯩꯁꯤꯅ ꯅꯥꯟꯊꯨꯈꯤꯗꯅ ꯊꯣꯛꯀꯗꯧꯕ ꯈꯣꯟꯊꯣꯛꯇꯣ ꯑꯣꯟꯅ ꯇꯩꯅ ꯊꯣꯛꯂꯛꯀꯗ꯭ꯔꯥ ꯍꯥꯏꯅ ꯈꯜꯂꯛꯄꯗ, ꯈꯪꯕ꯭ꯔꯥ? ꯍꯥꯏꯗꯤ ꯁꯨꯃꯥꯏꯅ ꯋꯥ ꯉꯥꯡꯕꯒꯤ ꯈꯣꯠꯄꯒꯤ ꯃꯇꯥꯡꯗꯗꯤ ꯑꯗꯨꯒꯤ ꯐꯤꯜꯗ ꯆꯪꯁꯤꯟꯗꯨꯅ ꯇꯝꯃꯨꯕ ꯈꯣꯠꯂꯨꯕ ꯂꯩꯇꯕꯅꯤꯅ, ꯍꯥꯏꯗꯤ ꯁꯦꯡꯅ ꯍꯥꯏꯔꯕꯗ ꯑꯩ ꯉꯁꯤꯐꯥꯎ ꯑꯩ ꯁ꯭ꯇꯦꯖ ꯄꯔꯐꯣꯔꯃꯦꯟꯁ ꯊꯣꯛꯂꯛꯇ꯭ꯔꯤꯕ꯫ ꯍꯥꯏꯗꯤ ꯃꯤꯔꯛ ꯇꯤꯜꯂꯀꯥꯟꯗ ꯋꯥ ꯀꯃꯥꯏꯅ ꯉꯥꯡꯅꯤ, ꯀꯃꯥꯏꯅ ꯍꯥꯏꯅꯤ ꯈꯪꯖꯄꯣꯠꯇꯦꯕ꯫ ꯁꯤꯗꯤ ꯁꯨꯝ ꯄꯥꯝꯖꯔꯛꯄꯒꯤ ꯁꯨꯝ ꯇꯧꯔꯛꯄꯅꯦ ꯇꯞ ꯇꯞꯅ꯫ ꯑꯗꯨꯃꯥꯏꯅ ꯂꯥꯛꯑꯒ ꯑꯁꯣꯏꯕ ꯌꯥꯎꯔꯛꯀꯗ꯭ꯔꯥ ꯍꯥꯏꯅ ꯈꯟꯕꯗ ꯑꯃꯨꯛꯃꯨꯛꯇꯤ ꯃꯤꯄꯥꯏꯕꯗꯤ ꯐꯥꯎꯋꯦ ꯊꯃꯣꯏꯁꯤꯗ꯫ ꯍꯥꯏꯗꯤ ꯑꯁ, ꯌꯨꯇ꯭ꯌꯨꯕꯁꯤꯕꯨ ꯂꯦꯞꯄꯁꯤꯔꯥꯒ ꯈꯟꯕꯗꯤ ꯌꯥꯎꯋꯦꯕ꯫ ꯍꯥꯏꯗꯤ ꯁꯣꯏꯕ ꯍꯥꯏꯁꯦ ꯇꯝꯕ ꯉꯝꯄꯣꯠꯇꯦꯗ, ꯃꯤꯑꯣꯏꯕ ꯍꯥꯏꯁꯦ ꯑꯩꯈꯣꯏ ꯁꯣꯏꯕ ꯂꯥꯟꯕ ꯍꯥꯏꯁꯦ ꯏꯁꯣꯔꯕꯨ ꯁꯣꯏꯗꯅ ꯃꯤ ꯄꯣꯛꯂꯛꯄ ꯃꯇꯝꯗ ꯃꯤ ꯃꯥꯟꯗꯕ ꯃꯑꯣꯡꯗ ꯄꯣꯛꯂꯛꯄ ꯃꯌꯥꯝ ꯑꯃ ꯌꯥꯎꯔꯤꯗꯨꯗꯤ꯫ ꯌꯥꯝ ꯊꯣꯏꯗꯣꯛꯅ ꯀꯩꯁꯨ ꯍꯥꯏꯅꯤꯡꯉꯥꯏ ꯂꯩꯇꯦꯗ, ꯑꯩꯒꯤ ꯑꯣꯏꯅ ꯁꯤꯒꯤ ꯃꯇꯦꯛꯁꯦꯇꯪꯅꯦ ꯑꯩꯅ ꯍꯥꯏꯖꯅꯤꯡꯕ꯫ ꯑꯣꯀꯦ, ꯃꯇꯥꯡꯁꯤꯗ ꯑꯩ ꯚꯤꯗꯤꯑꯣ, ꯑꯗꯨꯒꯀꯣ ꯈꯪꯕ꯭ꯔꯥ, ꯃꯌꯥꯝꯅ ꯈꯪꯕ꯭ꯔꯥ, ꯑꯩ ꯁꯤꯗ ꯚꯤꯗꯤꯑꯣ ꯃꯇꯦꯛ ꯑꯃ ꯊꯥꯔꯛꯀꯦꯕ ꯂꯣꯏꯔꯛꯄꯗ꯫ ꯑꯗꯨ ꯚꯤꯗꯤꯑꯣꯗꯣ ꯌꯦꯡꯅꯤꯡꯕ ꯑꯣꯏꯇꯥꯔꯗꯤ ꯂꯣꯏꯔꯛꯄꯗ ꯁ꯭ꯋꯥꯏꯒꯥꯗ ꯚꯤꯗꯤꯑꯣ ꯃꯆꯥ ꯑꯃ ꯂꯥꯛꯀꯅꯤ, ꯚꯤꯗꯤꯑꯣ ꯃꯆꯥꯗꯣ ꯇꯛ ꯂꯥꯎꯅ ꯅꯝꯃꯣ, ꯑꯗꯨꯗ ꯑꯗꯨꯝ ꯇꯧꯔꯒ ꯐꯨꯜ ꯚꯤꯗꯤꯑꯣꯗꯣ ꯌꯦꯡꯕꯤꯕ ꯌꯥꯒꯅꯤ꯫ ꯑꯗꯣ ꯉꯁꯤꯗꯃꯛꯇꯤ ꯑꯩ ꯚꯤꯗꯤꯑꯣꯁꯦ ꯁ꯭ꯋꯥꯏ ꯖꯒꯥꯗ ꯂꯣꯏꯁꯤꯟꯖꯔꯒꯦ꯫ ꯕꯥꯏ ꯕꯥꯏ, ꯁꯅꯥ ꯂꯩꯕꯥꯛ ꯀꯪꯂꯩꯄꯥꯛꯅ ꯌꯥꯏꯐꯔꯦ꯫